ꯀꯩꯅꯣ ꯍꯥꯏꯁꯦ? ꯚꯥꯏ, ꯂꯥꯟꯕꯨꯗꯤ ꯉꯝꯃꯦ, ꯁꯩꯇꯥꯟꯁꯨ ꯇꯨꯝꯅ ꯍꯥꯠꯂꯦ. ꯏꯕꯦꯟꯕꯨꯗꯤ ꯀꯟꯕ ꯉꯝꯍꯧꯗ꯭ꯔꯦ. ꯂꯤꯗꯣ ꯉꯛꯂꯞꯅ, ꯑꯗꯨꯗꯤ ꯀꯅꯥꯅ ꯃꯍꯨꯠ ꯁꯤꯟꯗꯧꯔꯤꯕ? ꯍꯧꯖꯤꯛꯀꯤꯕꯨꯗꯤ ꯏꯌꯥꯝꯕ ꯅꯣꯡꯃꯥꯅ ꯅꯤꯡꯊꯧ ꯑꯣꯏꯍꯧꯔꯦ. ꯍꯌꯦꯡ ꯀꯣꯟꯅ ꯖꯦꯀꯣꯕꯅ ꯗ꯭ꯌꯨꯇꯤ ꯂꯣꯏꯔꯒ ꯃꯥꯅ ꯑꯃꯨꯛ ꯑꯣꯏꯅꯤ ꯍꯥꯏꯕꯅꯤ. ꯑꯣ, ꯑꯩꯈꯣꯏꯁꯨ ꯀꯨꯏꯔꯦ ꯏꯙꯧ ꯃꯅꯥꯛ ꯆꯠꯇꯕ. ꯅꯣꯏꯁꯨ ꯆꯠꯇꯣꯏ ꯅꯠꯇ꯭ꯔꯣ? ꯄꯨꯟꯅ ꯆꯠꯃꯤꯟꯅꯈ꯭ꯔꯁꯦ. ꯉꯁꯤꯒꯤꯗꯤ ꯊꯕꯛꯀ ꯂꯣꯏꯅꯔꯕꯣ? ꯍꯧꯖꯤꯛꯁꯦ ꯂꯥꯟ ꯌꯥꯝ ꯀꯜꯂꯤꯌꯦ, ꯃꯤ ꯌꯥꯝ ꯁꯤꯔꯦ. ꯐꯠꯇꯕ ꯊꯋꯥꯏ ꯈꯔꯗꯤ ꯇꯤꯀꯦꯠ ꯄꯤꯗꯧ ꯋꯥꯠꯂꯤꯕꯅꯦ. ꯖꯦꯀꯣꯕ ꯂꯥꯛꯑꯝꯅꯤꯅ ꯃꯔꯥꯏ ꯄꯤꯖꯔꯅꯤ. ꯀꯩꯅꯣ, ꯅꯤꯡꯊꯧꯅꯕꯨ ꯑꯗꯨꯝꯕ ꯊꯕꯛ ꯇꯧꯕ ꯍꯧꯅꯕ꯭ꯔꯣ? ꯍꯧꯖꯤꯛꯇꯤ ꯑꯣꯏꯗ꯭ꯔꯤꯕ ꯅꯠꯇ꯭ꯔꯣ? ꯌꯥꯝ ꯋꯥꯅꯗꯤꯀꯣ ꯍꯜꯂꯛꯏꯁꯦ ꯑꯩ. ꯅꯪꯁꯨꯕꯀꯣ, ꯅꯣꯡ ꯅꯤꯅꯤꯗꯤ ꯑꯉꯥꯡꯁꯦ ꯈꯔ ꯄꯣꯊꯥꯖꯈꯤꯁꯅꯨ. ꯑꯗꯨꯅꯦ, ꯃꯁꯤꯁꯨ ꯂꯤꯁꯜꯂꯛꯄꯒꯤ ꯁꯀ꯭ꯔꯨꯁꯦ ꯀꯣꯂꯤꯡ ꯀꯥꯔꯕ ꯈꯪꯗꯦ. ꯀꯥꯟꯗꯦꯁꯦ, ꯆꯠꯅꯕ ꯇꯧꯁꯦ. ꯏꯇꯨꯗꯣ ꯎꯅꯤꯡꯉꯛꯑꯦ. ꯅꯪ ꯅꯨꯄꯤꯗꯨꯕꯨꯗꯤ ꯏꯕꯨꯙꯧꯒꯤ ꯃꯅꯥꯛꯇ ꯂꯩꯕꯅꯤꯅꯦ. ꯍꯣ, ꯈꯪꯖꯔꯕꯗꯣ. ꯂꯤꯅ ꯀꯔꯦꯝꯅꯔꯛꯏ. ꯏꯕꯨꯙꯧꯒꯤ ꯃꯅꯥꯛꯇ ꯂꯩꯇ꯭ꯔꯤꯉꯩꯗꯅꯦ, ꯔꯣꯀꯤꯒ ꯑꯦꯅꯤꯒꯗꯣ ꯀ꯭ꯂꯣꯁ ꯌꯥꯝ ꯑꯣꯏꯈ꯭ꯔꯕꯅꯤ. ꯀꯥ ꯑꯃꯇꯪꯗꯅꯤꯀꯣ ꯂꯩꯃꯤꯟꯅꯔꯛꯏꯗꯣ. ꯖꯦꯀꯣꯕꯅ ꯔꯣꯀꯤꯗ ꯃꯃꯤꯠꯇꯣ ꯈꯥꯅ ꯍꯦꯛꯇ ꯌꯦꯡꯁꯤꯜꯂꯛꯏ. ꯑꯣꯏ, ꯑꯁꯤꯅ ꯉꯥꯡꯕ ꯋꯥꯕꯨꯕ ꯊꯥꯖꯔꯤꯔꯣ ꯅ? ꯂꯤꯗ ꯅꯣꯛꯃꯤ ꯐꯥꯒꯤ ꯇꯧꯕꯅꯤꯗ. ꯂꯥꯎ ꯆꯠꯂꯁꯤ. ꯐꯔꯦ ꯑꯗꯨꯗꯤ ꯃꯌꯥꯝ, ꯑꯩꯁꯨ ꯆꯠꯈ꯭ꯔꯒꯦ. ꯇꯣꯟ, ꯑꯗꯨꯃꯥꯏꯅ ꯇꯧꯒꯅꯨ, ꯄꯨꯟꯅ ꯆꯠꯃꯤꯟꯅꯔꯨꯁꯤ. ꯇꯣꯟꯁꯨ ꯔꯣꯖꯔꯅ ꯍꯥꯏꯕꯗꯨꯗ ꯎꯄꯥꯏ ꯂꯩꯇ꯭ꯔꯗꯨꯅ ꯌꯥꯔꯛꯂꯤ. ꯁꯦꯁ, ꯌꯥꯗꯦꯀꯣ. ꯏꯌꯥꯝꯕ, ꯁꯥꯔ, ꯃꯈꯣꯏ ꯑꯅꯤꯁꯦꯀꯣ ꯉꯔꯥꯡꯒ ꯀꯣꯟꯅꯈ꯭ꯔꯕꯅꯤ ꯌꯥꯝ. ꯑꯍꯨꯝꯗ ꯆꯞ ꯃꯥꯟꯅꯅ. ꯍꯩ, ꯃꯁꯤ ꯑꯉꯥꯡꯁꯤꯗꯤꯕꯀꯣ ꯃꯤꯃꯥꯡ ꯇꯨꯃꯥꯡ ꯈꯪꯗꯦ ꯅꯪꯁꯤꯗꯤ. ꯃꯥꯏ ꯀꯥꯔꯟꯁꯦ ꯌꯦꯡꯉꯨꯅꯦ. ꯅꯪꯅ ꯑꯦꯅꯤꯒ ꯇꯨꯃꯤꯟꯅꯕꯗꯨꯕꯨ ꯑꯩꯅ ꯅꯣꯡꯇ ꯀꯅꯥꯗ ꯍꯥꯏꯗꯣꯛꯀꯦꯕ? ꯏꯔꯤꯛꯅ, ꯌꯥꯔꯦ ꯆꯠꯂꯁꯤ ꯂꯥꯎ. ꯋꯥꯊꯤꯗꯣ ꯑꯗꯣ ꯑꯃꯨꯛ ꯉꯥꯡꯅꯔꯣ. ꯅꯪꯒꯤ ꯅꯨꯄꯤ ꯚꯦꯝꯄꯥꯌꯔꯗꯣ, ꯈ꯭ꯔꯤꯁꯇꯤꯗꯣ, ꯏꯕꯨꯙꯧ ꯃꯅꯥꯛꯇ ꯂꯩ ꯍꯥꯏꯕꯅꯤ. ꯏꯔꯤꯛꯇ ꯉꯛꯂꯞꯅ, ꯑꯗꯨꯅ ꯑꯃꯨꯛ ꯀꯅꯥ ꯍꯥꯏꯔꯤꯕ? ꯖꯦꯀꯣꯕꯅ ꯑꯕꯦꯝꯅ ꯃꯈꯨꯠꯇ ꯊꯤꯜꯂꯒ, ꯃꯁꯤꯒꯤ ꯂꯥꯏ ꯐꯠꯇꯕꯤꯁꯤꯅꯅꯤꯗꯅ. ꯏꯔꯤꯛ ꯃꯊꯥ ꯁꯥꯅ, ꯑꯁ. ꯃꯌꯥꯝꯗꯣ ꯑꯃꯨꯛ ꯏꯕꯨꯙꯧꯒꯤ ꯁꯪꯂꯦꯟꯗ ꯂꯥꯛꯅꯝꯃꯤ. ꯃꯈꯣꯏ ꯂꯥꯛꯄ ꯎꯕꯗ, ꯂꯥꯛꯑꯣ. ꯅꯪꯍꯧꯔꯔꯣꯏ ꯃꯇꯥꯒꯨꯝ ꯖꯦꯀꯣꯕꯅ ꯄ꯭ꯔꯞ ꯍꯦꯛꯇ ꯆꯪꯁꯤꯜꯂꯒ, ꯏꯕꯨꯙꯧ, ꯔꯣꯖꯔꯒꯤ ꯂꯤꯛꯇꯣ ꯏꯌꯥꯝꯕ ꯃꯣꯖꯦꯁꯇ ꯄꯤꯊꯣꯛꯈ꯭ꯔꯦ. ꯀꯔꯤꯒꯤ? ꯃꯣꯖꯦꯁꯀꯤ ꯊꯋꯥꯏꯗꯣ ꯂꯤꯛꯇꯨꯅ ꯀꯜꯂꯤꯅꯦ. ꯑꯩꯒ ꯃꯥꯟꯅꯕ ꯑꯃꯅ ꯃꯣꯖꯦꯁꯇꯣ ꯍꯥꯠꯅꯕ ꯍꯣꯠꯅꯔꯝꯕ, ꯑꯗꯒꯤ ꯊꯥꯡꯅ ꯊꯤꯟꯈꯤꯕꯩ ꯃꯐꯝꯗꯨꯁꯨ ꯑꯣꯏꯁꯤꯟꯕ ꯉꯝꯗ꯭ರೆ. ꯔꯣꯖꯔꯅ ꯂꯤꯛꯇꯣ ꯃꯣꯖꯦꯁꯇ ꯑꯗꯨ ꯁꯤꯈꯤꯕꯩꯅꯦ. ꯔꯣꯖꯔꯅ ꯃꯔꯛ ꯊꯠꯂꯒ, ꯏꯕꯨꯙꯧ, ꯑꯩꯈꯣꯏ ꯏꯕꯦꯟꯕꯨ ꯀꯟꯕ ꯉꯝꯖꯍꯧꯗ꯭ꯔꯦ. ꯃꯁꯤꯒꯤꯗꯃꯛꯇꯗꯤ ꯑꯩꯈꯣꯏꯕꯨ ꯑꯝꯇ ꯉꯥꯛꯄꯤꯌꯨ. ꯐꯔꯛ ꯇꯥꯈ꯭ꯔꯕꯣꯅꯦ ꯑꯣꯏꯕ. ꯍꯦꯛ ꯁꯤꯕꯒꯅꯦ ꯏꯕꯨꯙꯧꯅ ꯍꯥꯟꯅ ꯈꯪꯂꯝꯃꯅꯤ. ꯍꯩꯄꯥꯗꯤꯕ. ꯑꯗꯨꯏꯗꯣ. ꯑꯃꯨꯛꯀꯁꯨ ꯔꯣꯖꯔꯅ, ꯏꯕꯨꯙꯧ, ꯖꯦꯀꯣꯕꯀꯤ ꯂꯥꯏꯕꯛꯇ ꯇꯥꯔꯤꯕ ꯃꯍꯤꯁꯦ ꯑꯃꯨꯛꯇ ꯃꯥꯡꯍꯟꯕꯤꯌꯨꯕ. ꯍꯣꯏꯅꯦ. ꯖꯦꯀꯣꯕꯅ ꯔꯣꯖꯔꯗꯣ ꯂꯥꯛꯇꯅ ꯍꯦꯛꯇ ꯏꯟꯊꯣꯛꯏ. ꯑꯁ꯭ꯋꯥꯏꯗꯁꯨ ꯆꯠꯂꯣ, ꯌꯥꯝ ꯌꯦꯠꯂꯛꯀꯅꯨ ꯅꯪ. ꯃꯌꯥꯝꯗꯨ ꯅꯣꯛꯅꯤꯡꯂꯕꯁꯨ ꯇꯨꯃꯤꯟꯅ ꯂꯩ. ꯖꯦꯀꯣꯕꯅ ꯃꯈꯥ ꯇꯥꯔꯛꯂꯦ. ꯑꯗꯣ ꯏꯕꯨꯙꯧ, ꯍꯥꯟꯅ ꯄꯤꯈꯤꯕ ꯂꯤꯛꯇꯨꯗꯒꯤ ꯍꯦꯟꯅ ꯀꯟꯕ ꯂꯤꯛ ꯑꯃ ꯄꯤꯌꯨꯀꯣ. ꯌꯦꯡꯉꯨꯅꯦ ꯃꯁꯦ. ꯌꯥꯔꯤꯅꯦ ꯏꯕꯨꯙꯧ, ꯄꯤꯗ꯭ꯔꯁꯨ ꯑꯗꯨꯝ ꯌꯥꯔꯦ. ꯌꯥꯔꯣꯏ. ꯄꯤꯒꯗꯕꯅꯦ. ꯂꯥꯟ ꯆꯠꯂꯨꯏꯁꯦ ꯐꯥꯒꯤ ꯅꯠꯇꯦ, ꯃꯥꯅ ꯄꯤꯐꯝ ꯊꯣꯛꯄꯅꯦ. ꯋꯥꯔꯝꯗꯅꯤꯁꯦ, ꯃꯅꯨꯡ ꯍꯥꯟꯅ ꯆꯪꯉꯣ. ꯆꯥꯅ ꯊꯛꯅꯕꯁꯨꯅꯦ ꯁꯦꯝ ꯁꯥꯔꯕꯅꯦ. ꯑꯩꯈꯣꯏ ꯑꯥꯗꯒꯤ ꯆꯥꯖꯔꯛꯑꯦ, ꯋꯥꯒ ꯊꯩꯗꯣꯛꯅꯔꯣꯏꯁꯤꯀꯣ. ꯌꯥꯔꯣꯏꯕ. ꯂꯥꯟ ꯉꯝꯂꯛꯄꯒꯤ ꯃꯅꯥ ꯄꯤꯐꯝ ꯊꯣꯛꯄꯅꯦ, ꯄꯤꯔꯛꯑꯣ. ꯃꯥꯒꯤ ꯃꯄꯨ ꯇꯣꯟꯕꯗꯨ ꯃꯉꯥꯏꯔꯤꯅꯦ ꯃꯁꯤꯕꯣ. ꯑꯗꯨꯝꯕꯗꯣ ꯏꯕꯨꯙꯧꯗꯗꯤ ꯄꯩꯒꯩ ꯂꯩꯔꯝꯒꯅꯤꯕ. ꯌꯥꯝ ꯂꯤꯛꯂꯛꯀꯅꯨ. ꯔꯣꯖꯔꯅ ꯖꯦꯀꯣꯕꯄꯨ ꯆꯤꯡꯊꯣꯛꯏ. ꯌꯥꯔꯦ ꯂꯥꯛꯑꯣ ꯚꯥꯏ, ꯑꯁ ꯅꯪꯁꯤꯗꯤꯕ. ꯖꯦꯀꯣꯕꯅ ꯃꯈꯨꯠꯀꯗꯣ ꯐꯠ ꯂꯥꯎ ꯀꯟꯊꯣꯛꯏ. ꯑꯗꯨꯒ ꯏꯕꯨꯙꯧ ꯃꯅꯥꯛ ꯅꯛꯁꯤꯟꯅ, ꯍꯩ, ꯁꯣꯛꯂꯛꯀꯅꯨꯅꯦꯍꯦ ꯅꯪꯕꯣ. ꯏꯔꯨꯕꯨꯗꯤ ꯂꯨꯖꯔꯛꯇꯦ, ꯑꯗꯣ ꯁꯥꯍꯤꯡ ꯉꯥꯍꯤꯡꯗꯨꯗꯤ ꯍꯤꯡꯅ ꯆꯥꯗ꯭ꯔꯦ, ꯊꯣꯡ ꯊꯥꯛꯑꯒ ꯑꯣꯏꯅ ꯆꯥꯔꯦ. ꯑꯗꯣ ꯄꯤꯌꯨꯀꯣ, ꯔꯣꯖꯔꯁꯦ ꯅꯨꯡꯉꯥꯏꯇꯦꯕ. ꯖꯦꯀꯣꯕꯀꯤ ꯆꯀ꯭ꯔꯤ ꯑꯗꯨꯗ ꯏꯕꯨꯙꯧꯗꯣ ꯈꯨꯗꯛ ꯑꯗꯨꯗ ꯃꯍꯩ ꯑꯃ ꯁꯣꯜꯂꯒ ꯂꯤꯛ ꯑꯃ ꯄꯨꯊꯣꯔꯛꯂꯦ. ꯁꯤ ꯂꯧꯔꯣ, ꯑꯗꯨꯒꯅꯦ ꯃꯅꯨꯡ ꯆꯪꯈ꯭ꯔꯣ ꯆꯠꯂꯣ. ꯖꯦꯀꯣꯕ ꯂꯤꯛꯇꯣ ꯅꯪꯍꯧꯔꯣꯏ ꯃꯇꯥꯒꯨꯝ ꯇꯥꯛ ꯍꯦꯛꯇ ꯂꯧꯏ. ꯑꯗꯨꯅꯦꯕ, ꯇꯁ ꯈꯪꯕ꯭ꯔꯗ. ꯚꯥꯏ, ꯁꯦ. ꯑꯉꯥꯡ ꯃꯆꯥꯗꯧꯅ ꯂꯤꯛꯇꯨꯕꯨ ꯔꯣꯖꯔꯗꯒ ꯁꯤꯕꯤꯔꯝꯃꯤ.
ꯄꯛꯆꯕꯗ ꯂꯣꯏꯔꯦ꯫ ꯃꯇꯧꯗꯨꯗ ꯔꯣꯖꯔꯗꯣ ꯍꯥꯏꯐꯝꯁꯨ ꯈꯪꯗ ꯁꯣꯔ ꯑꯗꯨꯝ ꯁꯥꯡꯅ ꯍꯣꯟꯗꯣꯛꯏ꯫ ꯃꯅꯨꯡ ꯆꯪꯉꯁꯤ ꯂꯥꯛꯑꯣ ꯌꯥꯔꯦ꯫ ꯑꯣꯀꯦ꯫ ꯃꯌꯥꯝꯅꯁꯨ ꯃꯅꯨꯡꯗ ꯆꯪꯂꯛꯂꯤ꯫ ꯑꯦꯅꯤ ꯍꯦꯛ ꯎꯕꯒ ꯖꯦꯀꯣꯕꯅ ꯄ꯭ꯔꯞ ꯄ꯭ꯔꯞ ꯆꯪꯁꯤꯟꯗꯨꯅ ꯀꯣꯟꯁꯤꯜꯂꯤ꯫ ꯃꯌꯥꯝꯗꯣ ꯂꯣꯏꯅ ꯍꯦꯛ ꯃꯃꯥꯏꯗ ꯂꯩꯊꯣꯛꯏ꯫ ꯔꯣꯖꯔꯅ ꯀꯂꯤ ꯖꯨꯛꯇ ꯃꯤ ꯅꯣꯛꯅꯕꯁꯦ ꯈꯨꯗꯩ ꯀꯪꯗꯝꯅꯤꯀꯣ꯫ ꯑꯦꯅꯤꯗꯣ ꯏꯀꯥꯏꯔꯗꯨꯅ ꯖꯦꯀꯣꯕꯀꯤ ꯃꯁꯥꯗꯒꯤ ꯅꯥꯟꯊꯣꯛꯅꯕ ꯍꯣꯠꯅꯖꯩ꯫ ꯑꯁ ꯗꯥꯀꯣ, ꯅꯨꯡꯉꯥꯏꯔꯤꯕꯣ ꯅꯪꯕꯣ? ꯅꯨꯡꯉꯥꯏꯔꯤꯌꯦꯕ꯫ ꯈ꯭ꯔꯤꯁꯇꯤꯁꯨ ꯊꯣꯔꯛꯂꯦ꯫ ꯏꯔꯤꯛꯁꯨ ꯍꯔꯥꯎꯖꯅ ꯂꯣꯏꯅꯕꯤꯒꯤ ꯃꯅꯥꯛꯇ ꯆꯪꯂꯛꯏ꯫ ꯑꯗꯨꯒ ꯃꯥꯁꯨ ꯈ꯭ꯔꯤꯁꯇꯤꯕꯨ ꯀꯣꯟꯁꯤꯟꯖꯩ꯫ ꯔꯣꯀꯤꯅ ꯂꯤꯒꯤ ꯈꯨꯗꯥꯡꯗꯣ ꯇꯥꯞ ꯄꯥꯏꯔꯒ ꯑꯕꯦꯝꯒꯤ ꯃꯅꯥꯛꯇ ꯁꯠ ꯆꯤꯡꯁꯤꯜꯂꯤ꯫ ꯑꯗꯨꯒ ꯍꯥꯏꯔꯞꯁꯨ ꯏꯟꯁꯤꯜꯂꯛꯏ꯫ ꯂꯤꯁꯨ ꯑꯕꯦꯝꯗꯨꯗ ꯍꯥꯏꯔꯞꯅ ꯋꯥꯏꯁꯤꯟꯈꯤ꯫ ꯁꯤꯡꯒꯜ ꯆꯠꯂꯦꯍꯦ꯫ ꯖꯦꯀꯣꯕꯅ ꯀꯥꯏꯗꯅꯣ ꯑꯃꯨꯛ? ꯗ꯭ꯌꯨꯇꯤ꯫ ꯀꯩꯅꯣ ꯆꯥꯅ ꯊꯛꯅꯕ ꯁꯦꯝ ꯁꯥꯔꯝꯃꯤꯁꯤꯕꯨ ꯆꯥꯈꯣ ꯌꯥꯗ꯭ꯔꯣ? ꯌꯥꯖꯔꯦ ꯌꯥꯖꯔꯦ, ꯎꯔꯨꯕ ꯑꯩ ꯅꯣꯏꯅ ꯏꯀꯥꯏꯖꯔꯦ꯫ ꯔꯣꯀꯤꯗꯣ ꯆꯠꯈ꯭ꯔꯦ, ꯊꯕꯛ ꯑꯋꯥꯠꯄꯁꯤꯡꯗꯣ ꯂꯣꯏꯁꯤꯜꯂꯨꯅꯕ꯫ ꯈ꯭ꯔꯤꯁꯇꯤꯅ ꯏꯔꯤꯛ, ꯑꯦꯅꯤꯒ ꯑꯩꯒ ꯃꯐꯝꯁꯤꯗ ꯑꯗꯨꯝ ꯂꯩꯈꯤꯕ ꯇꯥꯔꯤ꯫ ꯑꯃꯗꯣ ꯉꯛꯂꯞꯅ ꯀꯩꯒꯤ ꯍꯧꯖꯤꯛꯇꯤ ꯑꯩ ꯂꯥꯛꯑꯁꯤꯗꯤ? ꯏꯕꯨꯙꯧꯅ ꯅꯈꯣꯏꯒꯤ ꯗ꯭ꯌꯨꯇꯤ ꯂꯣꯏꯗ꯭ꯔꯤ ꯐꯥꯎꯗꯤ ꯑꯩꯈꯣꯏ ꯑꯅꯤꯁꯨ ꯃꯐꯝꯁꯤꯗ ꯂꯩꯌꯣ ꯍꯥꯏꯔꯤ꯫ ꯀꯩꯅꯣ ꯍꯥꯏꯁꯤꯕꯣ, ꯑꯦꯅꯤꯁꯨꯔꯣ? ꯑꯃꯗꯨꯁꯨ ꯇꯞꯂꯞꯅ ꯀꯥꯏꯅ ꯈꯨꯝꯂꯛꯂꯤ ꯄꯣꯠꯅꯤ꯫ ꯌꯥꯔꯣꯏꯗ ꯀꯥꯏꯗꯩꯅꯣ? ꯇꯣꯟꯅ ꯃꯇꯝꯁꯦ ꯍꯦꯛꯇ ꯈꯪꯍꯧꯔꯣꯏ, ꯀꯩꯁꯨ ꯈꯜꯂꯨꯅꯨꯗ, ꯁꯤꯗ ꯁꯨꯝ ꯂꯩꯖꯁꯅꯨ꯫ ꯑꯁ ꯕꯤꯠꯀ ꯇꯦꯛꯑꯦ ꯑꯣꯏꯕ꯫ ꯖꯦꯀꯣꯕꯇꯣ ꯑꯃꯨꯛ ꯄ꯭ꯔꯞ ꯄ꯭ꯔꯞ ꯊꯣꯛꯈ꯭ꯔꯦ꯫ ꯏꯕꯨꯙꯧ, ꯑꯃꯨꯛ ꯀꯩꯗꯧꯔꯦ? ꯑꯦꯅꯤꯁꯦ ꯁꯤꯗ ꯁꯨꯝ ꯂꯩꯔꯗꯣꯏꯔꯣ? ꯌꯥꯔꯣꯏꯗ ꯀꯥꯏꯗꯩꯅꯣ, ꯑꯩ ꯂꯥꯛꯂꯤꯉꯩꯁꯤꯗ ꯄꯨꯖꯈ꯭ꯔꯒꯦ꯫ ꯍꯩ, ꯃꯈꯥ ꯇꯥꯔꯛꯀꯅꯨ꯫ ꯅꯪꯒꯤ ꯅꯊꯧ ꯂꯣꯏꯗ꯭ꯔꯤ ꯐꯥꯎꯕꯗꯤꯅꯦ ꯑꯦꯅꯤ ꯁꯤꯗ ꯂꯩꯖꯁꯅꯨ꯫ ꯑꯦꯅꯤꯗ ꯅꯠꯇꯦꯅꯦ, ꯈ꯭ꯔꯤꯁꯇꯤꯁꯨꯅꯦ ꯁꯤꯗ ꯑꯗꯨꯝ ꯂꯩꯍꯧꯗꯣꯔꯤꯕꯅꯤ꯫ ꯑꯗꯨ ꯑꯣꯏꯔꯗꯤ ꯅꯆꯥꯅꯨꯄꯤꯗꯨꯁꯨꯅꯦ ꯂꯨꯍꯣꯡꯕ ꯌꯥꯈꯤꯔꯣꯏ꯫ ꯌꯦꯡꯉꯨꯅꯦ ꯃꯁꯤꯕꯣ꯫ ꯍꯩ, ꯔꯣꯖꯔꯗꯤ ꯇꯥꯏꯕꯪ ꯃꯤꯅꯤꯅꯅꯦ ꯃꯤꯒꯤ ꯋꯥꯈꯜ ꯆꯦꯜꯂꯤ꯫ ꯏꯔꯤꯛꯀ ꯅꯪꯒꯗꯤ ꯂꯝꯆꯠ ꯌꯥꯝ ꯀꯥꯝꯃꯤꯅꯦ꯫ ꯍꯦꯔꯥ ꯏꯕꯨꯙꯧ, ꯑꯩꯕꯨ ꯂꯝꯆꯠ ꯀꯥꯝꯕ ꯀꯥꯏꯅ ꯑꯗꯨꯃꯥꯏꯅ ꯍꯥꯏꯅꯔꯣꯏꯁꯦ꯫ ꯀꯔꯤꯅꯣ ꯈꯔ ꯆꯥꯔꯒꯅꯦ ꯅꯊꯧ ꯇꯧꯔꯨꯔꯣ ꯆꯠꯂꯣ꯫ ꯇꯣꯟꯒ ꯔꯣꯖꯔꯒꯒꯤ ꯂꯨꯍꯣꯡꯕꯗꯣ ꯊꯨꯒꯥꯏꯅꯤꯗꯤ ꯍꯥꯏꯕꯤꯍꯧꯔꯤꯁꯤꯅꯤꯀꯣ꯫ ꯑꯗꯨ ꯍꯥꯏꯔꯝꯂꯒ ꯃꯅꯨꯡꯗ ꯑꯃꯨꯛ ꯆꯪꯈ꯭ꯔꯦ꯫ ꯀꯥꯏꯗ ꯑꯃꯨꯛ ꯆꯠꯂꯨꯏꯅꯣ ꯅꯪꯕꯣ? ꯃꯤꯆꯪ ꯃꯤꯈꯥꯏ ꯌꯥꯝ ꯅꯥꯏꯌꯦ ꯃꯁꯤ ꯍꯅꯨꯕꯁꯦ꯫ ꯀꯩꯗꯧꯔꯒꯦ ꯑꯃꯨꯛ? ꯍꯣ, ꯁꯔꯒ ꯑꯩꯒꯗꯤꯅꯦ ꯂꯝꯆꯠ ꯀꯥꯝꯃꯤꯌꯦ, ꯅꯊꯧ ꯂꯣꯏꯗ꯭ꯔꯤꯐꯥꯎꯗꯤ ꯂꯨꯍꯣꯡꯕ ꯌꯥꯈꯤꯔꯣꯏꯌꯦ, ꯔꯣꯖꯔꯒ ꯇꯣꯟꯒꯅ ꯂꯨꯍꯣꯡꯕꯤꯔꯅꯤꯌꯦ꯫ ꯑꯗꯨꯗꯤ ꯍꯦꯟꯃꯟꯗ꯭ꯔꯣ ꯃꯥꯁꯨ? ꯑꯗꯨꯅꯦ, ꯂꯨꯍꯣꯡꯕ ꯊꯨꯒꯥꯏꯒꯦ ꯈꯪꯅꯤꯕ ꯃꯣꯏ꯫ ꯑꯁ, ꯑꯩꯒꯁꯨ ꯍꯣꯡꯈꯤꯔꯣꯏꯀꯣ, ꯍꯌꯦꯡ ꯄꯨꯂꯞꯅ ꯏꯊꯧ ꯂꯣꯏꯔꯀꯥꯟꯗ ꯍꯣꯡꯅꯤ ꯑꯩꯁꯨ꯫ ꯋꯥꯍꯩꯗꯨꯗ ꯖꯦꯀꯣꯕꯇꯣ ꯍꯧꯅ ꯍꯦꯛꯇ ꯅꯣꯛꯊꯣꯔꯛꯂꯦ꯫ ꯑꯗꯨꯒ ꯇꯣꯟꯗ ꯀꯔꯦꯝꯗꯅ ꯍꯩ, ꯇꯥꯕ꯭ꯔꯥ ꯍꯅꯨꯕꯤ? ꯇꯣꯟꯗꯨ ꯖꯦꯀꯣꯕꯇ ꯄꯩꯉ ꯌꯦꯡꯂꯛꯏ꯫ ꯑꯉꯥꯡ ꯅꯪ ꯌꯥꯝ ꯍꯧꯅꯨꯀꯣ꯫ ꯏꯔꯤꯛ ꯅꯨꯡꯉꯥꯏꯇꯅ ꯑꯩꯁꯦ ꯃꯇꯝ ꯈꯔ ꯑꯃꯨꯛ ꯅꯨꯄꯤ ꯀꯥꯏꯅ ꯇꯥꯔꯕ? ꯆꯥꯅꯕ ꯇꯧꯁꯤ ꯃꯌꯥꯝ꯫ ꯂꯤꯒꯤ ꯋꯥꯍꯩꯗꯨꯗ ꯅꯪꯁꯨꯅꯦ, ꯑꯔꯤꯕ ꯍꯅꯨꯕꯤ ꯍꯤꯡꯆꯥꯕꯤꯁꯦ ꯄꯥꯋꯔ ꯌꯥꯝ ꯂꯩꯕꯅꯤ, ꯍꯜꯂꯥꯒꯤ ꯍꯅꯨꯕꯤꯒ ꯑꯣꯏꯔꯝꯗ꯭ꯔꯦ꯫ ꯀꯤꯕꯨ ꯀꯤꯅꯤ ꯅꯍꯥꯟꯒꯤ ꯁꯛꯇꯝꯗꯣ꯫ ꯑꯕꯦꯝꯅ ꯄ꯭ꯔꯞ ꯄ꯭ꯔꯞ ꯆꯪꯂꯛꯂꯒ ꯌꯦꯟ ꯃꯐꯩ ꯑꯃ ꯁꯠ ꯖꯦꯀꯣꯕꯀꯤ ꯃꯌꯥꯗꯨ ꯐꯥꯛꯇꯣꯛꯂ ꯅꯝꯁꯤꯜꯂꯦ꯫ ꯑꯃꯗꯨꯁꯨ ꯁꯥꯏꯅ ꯀꯔꯤꯅꯣ ꯍꯅꯨꯕꯤ? ꯑꯉꯥꯡꯁꯤꯅ ꯏꯪ ꯇꯞꯄꯤꯕ, ꯂꯦꯝꯃꯤꯕ, ꯅꯪꯅ ꯃꯔꯣꯜ ꯑꯃ ꯂꯦꯝꯖꯗ꯭ꯔꯤꯕ, ꯀꯥꯏꯗꯒꯤ ꯍꯣꯠꯆꯤꯜꯂꯒ ꯑꯉꯥꯡꯁꯦ ꯈꯪꯅꯔꯨꯏꯅꯣꯕ? ꯅꯊꯧꯔꯣ? ꯑꯩ ꯉꯥꯎꯕꯅꯤꯅ ꯏꯪ ꯇꯞꯄꯤ ꯑꯃ ꯗꯔꯀꯥꯔ ꯑꯣꯏꯕꯩꯅꯦ, ꯅꯪꯒꯩ ꯈꯪꯗꯅ꯫ ꯆꯥꯔꯒꯅꯦ ꯄ꯭ꯔꯞ ꯄ꯭ꯔꯞ ꯆꯠꯈ꯭ꯔꯣ ꯅꯁꯛꯇꯨꯒꯥꯕ꯫ ꯃꯄꯣꯛ ꯇꯔꯦꯠꯇꯁꯨ ꯑꯩꯗꯧꯅ ꯄꯣꯁ ꯇꯥꯕꯗꯤ ꯐꯪꯂꯔꯣꯏ ꯍꯥꯏꯖꯔꯤꯕ꯫ ꯈ꯭ꯔꯤꯁꯇꯤꯅ ꯖꯦꯀꯣꯕꯀꯤ ꯃꯇꯧ ꯑꯗꯨ ꯑꯃꯨꯛꯇ ꯎꯗ꯭ꯔꯤꯕꯅꯤꯅ ꯅꯣꯛꯅꯤꯡꯕꯗꯁꯨ ꯂꯣꯏꯔꯦ꯫ ꯏꯔꯤꯛꯅꯕꯨꯗꯤ ꯖꯦꯀꯣꯕꯀꯤ ꯃꯔꯝꯗ ꯍꯥꯟꯅꯁꯨ ꯍꯥꯏꯔꯕꯁꯨ ꯃꯃꯤꯠꯃꯛꯅ ꯎꯕꯗꯤ ꯉꯁꯤꯅ ꯑꯍꯥꯟꯕꯅꯤꯅ ꯃꯇꯧꯁꯤꯡ ꯑꯗꯨꯅ ꯅꯣꯛꯊꯣꯔꯛꯏ꯫ ꯀꯩꯅꯣ ꯚꯦꯝꯄꯥꯌꯔ? ꯑꯁ, ꯆꯥꯗꯧꯕ ꯆꯥꯎꯕ ꯅꯪꯁꯤꯗꯤ꯫ ꯅꯤꯡꯊꯧ ꯑꯣꯏꯗꯧꯔꯕꯅꯤꯀꯣ, ꯂꯝꯆꯠ ꯁꯥꯖꯠ ꯋꯥꯉꯥꯡꯗꯣ ꯈꯔ ꯁꯦꯡꯅ ꯇꯝꯍꯧꯔꯣ꯫ ꯑꯩꯗꯤꯅꯦ ꯅꯤꯡꯊꯧ ꯑꯣꯏꯔꯁꯨ ꯉꯥꯎꯕ ꯁꯨꯡꯑꯟꯅꯦ ꯈꯜꯂꯣꯏ꯫ ꯏꯌꯥꯝꯕ ꯂꯤꯒꯤ ꯁꯨꯃꯥꯏꯅ ꯂꯦꯝꯕꯁꯦ ꯌꯥꯝ ꯍꯥꯀꯠꯆꯩꯌꯦꯕ꯫ ꯃꯌꯥꯝꯗꯣ ꯍꯔꯥꯎꯅ ꯆꯥꯃꯤꯟ ꯊꯛꯃꯤꯟꯅꯔꯝꯃꯤ꯫ ꯂꯣꯏꯔꯗꯨꯅ ꯖꯦꯀꯣꯕꯇꯣ ꯅꯨꯡꯉꯥꯏꯇ
Darling, dagok to inoy lang nida, kisukhalo no. Ho, lakpirano. Ito sa wahan mo ko, life at tabi, nang nagkara-kara som sinabiyo. Christy, fazna layo. Layo mo dyan ukiye ko. Hoy. Tuan, nang yaw kidra, ay susala da banida. Hayeng daydi office kaba mo haudra banida. Oh, tan greda ko ang nga. Mayam na Jacob ki wahay na noi. Iyamba, nang sunoy saida, kinomta di hayra mo na. As, nang si diba ko, just raw si. Kari no ni masiba. Jahi sa panayame, nupi da kari hay ni sibo kiyang kangdam siba. Liso ikay na bimda hayra biyeng naga. Jaluhige. As, loire. Haying sabi nang doy na layam ni na chalaga niya, irang kara husilo. Roser ne Jacob ki makuto tap hek to pairga maira bai mi ne nang karayele chaslo asi hai nu jing no puthokre amo ju su bai bai kai ne kan law silami mayam ne so makut hai howi makhoi so mo mi rei bak ta lagle no ni potha ko da Rocky na mai nang i thabak to adum taw sano hoi yamba adu de khoi song salage Nahak yaudana karam na tungani as masih ngang si diba ko yam trobi asing ba kaisu kong ore ke dorage bai ini so le sampung phaja ki sano kari matai manao no ai ne sai bai sai se ini da nate nangonda ni nangonda ada dum ka amata da lai minaraga ne amuk nu ni kaina do se nuai da bai sakone yai chalo na saktu ini de ho sorry Tuan amu chalu hi ko du de hoi dali Jacob to makha changnam dai da hay nu be pakte ko nasu sida ba dali kaina ari be mi kain do silamaga amu du su sangre ton sunu na ying do na dai hore li ga Roser ga so lairam le na lagle Jacob na magi he ko nung yorok paga karin dor misna Welcome boss. Hisaba dunani. Madam Karim Sali. Is dang so dress ka hong lamini ha. Sir Rocky di mod pa yade. Adungi akoy loy na magtana layram ni. Hana ni Jacob girum do kaktamag naan mani. Ngasi di mi hat pam oy rabaso yam na danan layram mo do da Jacob dungag lami. Magi ka jang lagpada hana dagi ang mukahin na naan layram le. As iyama Rocky se kutu gram muzabai wani asari am na jani ne Jacob phamung da upsil laga hai thare manam ga se nung si ni dawri se ado hair ga mo uithai salagle tanjanu da Rocky so fan chong sile as kaino khange kepte na bu khangda bra ne yamba na tom da ngai nupi phangda se kari khalige Amadusu nomi to silaga. Hayeng ithong loiraga ne arga tha chatlaga anda lamnui nupi amoin koi tare. Ha yo arga tha nupi gai bu kyam wangi kai se nang khangdriba. Ai ga se pura champra ni mali se. Hoi ne irik nai wadagi wari budi takre. Ado kyam wangi ne. Ai ne arga tha nupi am to koi tare hairuba. Sari ni kainom di hair kiune. Kain man hai gitu ba oh nising small potato sibo kai hai no ba good night am ta hai ro mi dong ba Rocky the crow na kok sine Jacob to saurang na ai shune si dai English Hindi mai te me loi tam ne yar wi dori se lairam len na ni Roser ga liga la po ubada kuina leirak na ba haladuna Ibungo Roser lagni dana na au baba na chalang sare hobe ga chatpaduda mayam na swairam je kaisu kaide sardi na hairak padagi ne paulo ni tare lan mu kam dawrak lage baba lan mu di mai pai adubu iben daw di kan mangam haudre ho baba taibang mi oi naga amu hinindra ne ibungo taibang mi marakta leiga doi saruk pudi sida ing na ching na leibasina hen nungai re da baba di Mirai pak to su de palai da na mafam khuding lan yam kan su ngari hai
ꯍꯧꯅꯁꯥꯅꯤ ꯏꯕꯨꯡꯉꯣ, ꯃꯤꯑꯣꯏꯕ ꯍꯥꯏꯕꯁꯦ ꯄꯦꯟꯊꯣꯛꯄ ꯉꯝꯗꯕꯅꯤ. ꯂꯥꯟ ꯁꯣꯛꯅꯕ ꯍꯥꯏꯕꯁꯦ ꯃꯤꯍꯧ ꯆꯥꯎꯕꯒꯤꯅꯤ, ꯂꯝ ꯃꯨꯟꯅꯕꯒꯤ ꯉꯥꯛꯇꯅꯤꯅꯦ. ꯆꯨꯝꯃꯤ ꯕꯕꯥꯅ ꯍꯥꯏꯕꯤꯕ. ꯑꯗꯣ ꯕꯕꯥ, ꯃꯐꯝꯁꯤꯗ ꯕꯕꯥꯕꯨ ꯂꯩꯍꯟꯅꯤꯡꯗꯕꯒꯤ ꯅꯠꯆꯗꯦ. ꯀꯩꯒꯨꯝꯕ ꯕꯕꯥꯅ ꯇꯥꯏꯕꯪ ꯃꯤ ꯑꯃꯨꯛ ꯍꯟꯅ ꯑꯣꯟꯕ ꯄꯥꯝꯂꯕꯁꯨ ꯅꯆꯥꯗ ꯍꯥꯏꯕꯤꯔꯛꯑꯣ. ꯃꯄꯥ ꯑꯩꯒꯤꯅꯦ ꯍꯥꯏꯗꯅ ꯆꯥꯛꯂꯨꯛ ꯑꯃ ꯐꯥꯎꯕ ꯀꯠꯄꯤꯔꯛꯇ꯭ꯔꯕꯗ ꯑꯩꯕꯨ ꯀꯔꯝꯅ ꯇꯥꯏꯕꯪ ꯃꯤ ꯑꯃꯨꯛ ꯑꯣꯜꯂꯨꯅꯤ? ꯍꯣꯏ ꯕꯕꯥ, ꯑꯗꯨꯁꯨ ꯆꯨꯝꯃꯤ. ꯕꯕꯥꯅꯕꯨ ꯄꯥꯝꯂꯗꯤ ꯅꯆꯥꯅ ꯍꯦꯛꯇ ꯍꯥꯏꯕꯤꯔꯛꯑꯣ. ꯃꯄꯥ ꯃꯃꯥꯕꯨ ꯏꯁꯣꯔꯃꯛꯅꯤ ꯈꯟꯖꯕ ꯇꯥꯏꯕꯪ ꯃꯤꯁꯨ ꯂꯩꯇꯕꯗꯤ ꯅꯠꯇꯦ. ꯑꯗꯨꯒꯨꯝꯕ ꯏꯃꯨꯡ ꯑꯗꯨꯗ ꯃꯆꯥ ꯑꯃ ꯑꯣꯏꯅ ꯑꯃꯨꯛ ꯕꯕꯥꯕꯨ ꯅꯆꯥꯅ ꯊꯥꯕꯤꯒꯦ. ꯂꯤꯅꯁꯨ ꯕꯕꯥꯅꯕꯨ ꯄꯥꯝꯂꯗꯤ ꯅꯆꯥꯅꯁꯨ ꯑꯉꯝꯕ ꯃꯇꯦꯡ ꯄꯥꯡꯖꯒꯦꯗ. ꯍꯦ ꯏꯁꯣꯔ, ꯁꯤꯅꯤꯀꯣ ꯂꯥꯏꯔꯦꯝꯂꯦꯟ ꯍꯥꯏꯔꯤꯕꯁꯦ. ꯑꯩꯅ ꯀꯅꯥꯗꯁꯨ ꯂꯥꯜꯂꯨꯗꯕꯅ ꯂꯥꯏꯔꯦꯝꯂꯦꯟꯗ ꯂꯩꯕ ꯐꯪꯖꯔꯦ. ꯃꯐꯝꯁꯤꯒꯤ ꯑꯊꯧꯕꯁꯤꯡ ꯑꯁꯤꯁꯨ ꯏꯁꯣꯔꯒꯤ ꯃꯅꯥꯏꯅꯤ ꯍꯥꯏꯕꯗ ꯆꯞ ꯆꯥꯏ. ꯑꯐꯕ ꯒꯨꯟꯇꯅ ꯌꯣꯝꯂꯕ ꯆꯥꯡꯗꯝꯅꯐꯝ ꯂꯩꯇ꯭ꯔꯕ ꯃꯈꯣꯏꯅ ꯑꯩꯕꯨ ꯑꯃꯨꯛꯀꯁꯨ ꯃꯤꯑꯣꯏ ꯄꯣꯛꯇ ꯄꯣꯛꯂꯨꯅꯕ ꯍꯥꯏꯔꯤ. ꯄꯨꯛꯅꯤꯡꯁꯦ ꯀꯌꯥꯗ ꯄꯦꯟꯖꯔꯤꯕ. ꯕꯕꯥ, ꯍꯧꯈꯤꯕꯅ ꯍꯧꯈ꯭ꯔꯁꯨ ꯕꯕꯥꯅꯕꯨ ꯄꯥꯝꯂꯗꯤ ꯌꯥꯝꯅ ꯅꯨꯡꯉꯥꯏꯕ ꯏꯃꯨꯡ ꯑꯃꯒꯤ ꯑꯉꯥꯡ ꯅꯋꯥ ꯑꯣꯏꯅ ꯐꯪꯖꯍꯟꯒꯦ. ꯃꯈꯣꯏꯅ ꯕꯕꯥꯒꯤ ꯆꯥꯛꯂꯨꯛ ꯀꯠꯂꯛꯇ꯭ꯔꯕꯁꯨ ꯃꯈꯣꯏꯒꯤꯁꯨ ꯀꯔꯃ ꯂꯥꯛꯀꯅꯤ. ꯕꯕꯥ, ꯑꯩꯗꯤ ꯇꯥꯏꯕꯪ ꯃꯤꯑꯣꯏꯕ ꯑꯣꯏꯔꯝꯕꯅꯤ. ꯍꯧꯖꯤꯛꯁꯨ ꯃꯤꯑꯣꯏꯕꯒꯤ ꯃꯄꯣꯛꯁꯦ ꯑꯣꯏꯕ ꯄꯥꯝꯖꯩ. ꯑꯗꯨ ꯑꯣꯏꯔꯕꯁꯨ ꯅꯆꯥꯗꯤ ꯃꯤꯑꯣꯏꯕ ꯑꯃꯨꯛ ꯍꯟꯅ ꯑꯣꯏꯕ ꯐꯪꯂꯔꯣꯏ. ꯕꯕꯥ, ꯑꯩꯕꯨꯗꯤ ꯇꯥꯏꯕꯪ ꯃꯤꯑꯣꯏꯕꯃꯛꯇꯤ ꯅꯠꯆꯔꯛꯇ꯭ꯔꯦ. ꯑꯩꯅ ꯈ꯭ꯋꯥꯏꯗꯒꯤ ꯀꯜꯂꯛꯆꯕꯁꯦ ꯇꯥꯏꯕꯪ ꯃꯤꯑꯣꯏꯕꯒꯤ ꯃꯄꯣꯛꯁꯤꯅꯤ. ꯐꯔꯦ ꯐꯔꯦ, ꯏꯆꯥ ꯑꯅꯤꯅꯕꯨ ꯕꯕꯥꯕꯨ ꯃꯤꯑꯣꯏꯕ ꯑꯣꯏꯍꯟꯅꯤꯡꯉꯦ ꯍꯥꯏꯔꯕꯗꯤ ꯕꯕꯥ ꯌꯥꯔꯒꯦ. ꯃꯔꯨꯞ ꯔꯣꯀꯤ ꯂꯥꯛꯈꯤꯁꯅꯨ. ꯃꯥ ꯅꯣꯡ ꯅꯤꯅꯤꯗꯤ ꯅꯣꯔꯣꯛꯇ ꯂꯩꯈꯤꯅꯤ. ꯑꯗꯨꯒ ꯕꯕꯥꯒꯤ ꯂꯝꯕꯤꯗꯣ ꯑꯩꯈꯣꯏ ꯑꯍꯨꯝ ꯈꯟꯅꯔꯒ ꯄꯤꯔꯒꯦ. ꯍꯣꯏ ꯍꯣꯏ. ꯑꯗꯨꯗꯤ ꯕꯕꯥ, ꯑꯩꯁꯨ ꯉꯥꯏꯍꯥꯛꯇ ꯄꯣꯊꯥꯖꯔꯨꯈꯤꯒꯦ. ꯐꯅꯤ ꯐꯅꯤ. ꯑꯍꯜ ꯑꯗꯨ ꯂꯩꯍꯧꯔꯤ. ꯃꯈꯣꯏ ꯑꯅꯤꯁꯨ ꯂꯩꯐꯝꯗ ꯂꯥꯛꯏ. ꯏꯌꯥꯝꯕ ꯌꯥꯝ ꯋꯥꯔꯝꯕꯅꯤꯕꯣ ꯊꯕꯛ ꯑꯅꯤ ꯍꯥꯏꯕꯗ. ꯍꯦꯔꯥ, ꯏꯊꯧꯅꯤ ꯈꯜꯂꯒ ꯍꯣꯠꯅꯕꯅꯤ. ꯑꯁꯤꯗ ꯋꯥꯕ ꯋꯥꯗꯕ ꯀꯩꯁꯨ ꯈꯟꯗꯦ. ꯂꯝꯕꯤꯗꯤ ꯀꯅꯥꯅ ꯇꯥꯛꯀꯦ? ꯃꯔꯛ ꯃꯔꯛꯇ ꯔꯣꯀꯤꯁꯨ ꯂꯥꯛꯏꯗ. ꯑꯣ, ꯏꯌꯥꯝꯕ ꯔꯣꯀꯤꯁꯨ ꯌꯥꯝꯕꯨꯗꯤ ꯋꯥꯔꯝꯂꯅꯤꯗ. ꯅꯨꯄꯤ ꯑꯃ ꯃꯈꯣꯏ ꯑꯅꯤꯅ ꯋꯥꯔꯤ ꯁꯥꯔꯤꯕꯗꯣꯝꯗ ꯂꯥꯛꯏ. ꯏꯕꯣ, ꯂꯤꯅ. ꯑꯣ ꯆꯟ, ꯀꯩ ꯂꯩꯔꯦ? ꯏꯕꯨꯡ ꯔꯣꯀꯤꯅ ꯎꯍꯩ ꯋꯥꯍꯩ ꯈꯔ ꯍꯦꯛꯄꯤꯔꯝꯃꯣꯅ ꯍꯥꯏꯔꯛꯄꯅꯤ. ꯑꯩꯅ ꯍꯦꯛꯑꯒ ꯊꯝꯖꯔꯦ. ꯃꯥꯕꯨ ꯀꯔꯝ ꯀꯥꯟꯗ ꯂꯥꯛꯀꯅꯤ? ꯑꯣ, ꯅꯣꯡ ꯅꯤꯅꯤ ꯂꯩꯔꯒ ꯁꯣꯏꯗꯅ ꯂꯥꯛꯀꯅꯤꯗ. ꯑꯁꯤꯗꯩꯗꯤ ꯍꯜꯂꯔꯣꯏ ꯃꯥꯁꯨ. ꯀꯩꯒꯤꯅꯣ ꯍꯥꯏꯁꯦ? ꯃꯍꯥꯛꯁꯨ ꯃꯐꯝꯁꯤꯗ ꯃꯊꯧ ꯇꯧꯕꯅꯤ. ꯁꯤꯗ ꯂꯩꯔꯤꯕ ꯏꯅꯥꯎꯁꯦ ꯃꯐꯝꯁꯤꯒꯤ ꯊꯋꯥꯏꯒꯤ ꯀꯦꯞꯇꯦꯟꯅꯤ. ꯅꯣꯔꯣꯛꯀꯤꯁꯨ ꯖꯦꯀꯣꯕ ꯀꯧꯕ ꯏꯅꯥꯎ ꯑꯃ ꯂꯩ. ꯃꯈꯣꯏ ꯑꯅꯤ ꯃꯇꯝ ꯈꯔ ꯑꯇꯣꯞꯄ ꯁꯪꯁꯥꯔꯗ ꯆꯠꯈꯤꯕꯒꯤ ꯔꯣꯀꯤꯒ ꯑꯩꯒꯅ ꯃꯍꯨꯠ ꯁꯤꯜꯍꯧꯕꯅꯤ. ꯑꯣ, ꯆꯟꯗꯨꯗꯣ ꯍꯥꯏꯗꯨꯅ ꯆꯠꯈ꯭ꯔꯦ. ꯔꯣꯀꯤꯅ ꯄꯥꯝꯖꯕꯅꯤ. ꯑꯃꯗꯨꯁꯨ ꯉꯛꯅꯛꯏ ꯀꯥꯏꯅ ꯍꯥꯏꯔꯤꯕꯣꯅꯤ. ꯌꯥꯝ ꯅꯣꯛꯅꯤꯡꯉꯤꯖꯥꯠꯅꯤꯗ. ꯂꯣꯇ꯭ꯔꯤ ꯁꯨꯡꯐꯥꯎ ꯐꯥꯎꯍꯟꯕ ꯌꯥꯔꯣꯏ ꯍꯥꯏꯕꯗꯒꯤꯅꯦ ꯐꯥꯎꯍꯟꯕꯤ ꯊꯝꯃꯤꯅꯤ. ꯔꯣꯖꯔꯗ ꯅꯣꯛꯊꯣꯔꯛꯂꯦ. ꯌꯥꯝ ꯊꯥꯖꯗꯦꯅ ꯏꯌꯥꯝꯕ ꯔꯣꯀꯤꯅꯕꯣ. ꯑꯁꯤꯒꯤ ꯃꯧꯄ꯭ꯋꯥꯁꯨ ꯂꯩꯕꯅꯤ. ꯃꯥꯕꯨ ꯄꯥꯝꯖꯕ ꯅꯨꯄꯥ ꯑꯃꯅ ꯃꯆꯤꯟ ꯃꯧꯄ꯭ꯋꯥ ꯑꯅꯤꯁꯦ ꯄꯨꯂꯞꯅ ꯍꯥꯠꯈꯤꯕꯅꯤ. ꯃꯈꯣꯏꯒꯤ ꯏꯃꯨꯡꯗꯨꯗꯤ ꯌꯥꯝ ꯅꯨꯡꯉꯥꯏꯕ ꯏꯃꯨꯡꯅꯤꯗ. ꯉꯥꯏꯍꯥꯛ ꯂꯩꯇꯅ ꯃꯆꯤꯟ ꯃꯅꯥꯎꯒꯤ ꯆꯥꯛꯂꯨꯛ ꯀꯠꯂꯛꯏꯕꯅꯤ. ꯁꯨꯝ ꯂꯩꯕꯗꯤ ꯌꯥꯔꯣꯏ. ꯀꯝꯗꯧꯕ? ꯈꯪꯗ꯭ꯔꯦꯗ, ꯃꯁꯤ ꯅꯨꯄꯥꯁꯤꯅ ꯇꯧꯗꯣꯏꯁꯦ ꯒ꯭ꯌꯥꯟꯒ ꯇꯥꯗꯦ. ꯑꯩꯅꯗꯤ ꯑꯁꯤ ꯑꯣꯏꯅ ꯈꯪꯅꯧꯅ ꯍꯥꯏꯕꯅꯤ. ꯃꯃꯩ ꯄꯥꯟꯕꯤ ꯑꯃꯣꯝꯗꯤ ꯄꯥꯝꯗꯦꯌꯦ. ꯔꯣꯖꯔꯗ ꯅꯣꯛꯄꯗ ꯂꯣꯏꯔꯦ. ꯑꯁ, ꯅꯨꯡꯉꯥꯏꯕꯤꯅꯦꯗ ꯏꯌꯥꯝꯕ ꯔꯣꯀꯤ ꯈꯟꯕꯗ. ꯏꯕꯨꯙꯧꯗ ꯋꯥꯁꯦ ꯍꯧꯗꯣꯛꯇꯧꯗꯨꯁꯨ ꯖꯦꯀꯣꯕꯇꯧꯅ ꯆꯤꯟꯒꯤ ꯄꯋꯥꯔꯁꯨ ꯂꯩꯖꯗꯦꯗꯣ. ꯖꯦꯀꯣꯕꯇ ꯍꯥꯏꯗꯣꯛꯂꯁꯦ, ꯑꯗꯨꯒ ꯃꯥꯅ ꯊꯣꯛꯄ ꯆꯀ꯭ꯔꯤ ꯃꯥꯏ ꯇꯧꯖꯔꯅꯤ. ꯑꯗꯨꯅ ꯐꯗꯧ ꯃꯥꯟꯁꯤꯜꯂꯛꯑꯦ. ꯑꯩꯒ ꯔꯣꯀꯤꯒꯅ ꯋꯥꯐꯝꯁꯦ ꯍꯧꯗꯣꯛꯄ ꯍꯥꯏꯕꯁꯤ ꯀꯩꯗꯧꯅꯨꯡꯗ ꯁꯣꯏꯊꯣꯛꯂꯔꯣꯏ. ꯖꯦꯀꯣꯕꯇ ꯑꯣꯏꯅ ꯍꯥꯏꯔꯁꯤ. ꯐꯔꯦ, ꯑꯗꯨꯗꯤ ꯅꯪꯁꯨ ꯄꯣꯊꯥꯖꯍꯧꯔꯣ. ꯍꯣꯏ ꯏꯌꯥꯝꯕ, ꯍꯌꯦꯡꯗꯩꯗꯤ ꯑꯩ ꯑꯗꯨꯝ ꯇꯤꯀꯦꯠ ꯄꯤꯕ ꯆꯠꯂꯒꯦ. ꯍꯣꯏ ꯍꯣꯏ. ꯔꯣꯖꯔꯁꯨ ꯃꯥꯒꯤ ꯀꯥ ꯇꯝꯅ ꯆꯠꯈ꯭ꯔꯦ. ꯂꯤꯁꯨ ꯃꯥꯒꯤ ꯃꯊꯧ ꯇꯧꯔꯨꯅꯕ ꯆꯠꯈ꯭ꯔꯦ. ꯃꯤꯑꯣꯏꯕꯒꯤ ꯋꯥꯈꯜ ꯆꯦꯟꯕꯅꯤꯅ ꯔꯣꯀꯤꯒꯤ ꯋꯥꯈꯜ ꯑꯃꯨꯛ ꯈꯜꯂꯝꯃꯤ. ꯑꯇꯩ ꯑꯇꯩꯗꯤ ꯄꯥꯎ ꯐꯥꯎꯅꯕꯁꯤ ꯃꯤꯔꯩꯕꯥꯛꯇ ꯑꯣꯏꯖꯔꯕꯁꯨ ꯃꯈꯣꯏ ꯑꯅꯤꯗꯤ ꯐꯣꯟꯗꯁꯨ ꯄꯥꯎ ꯐꯥꯎꯅꯕ ꯌꯥꯏ. ꯃꯁꯤꯁꯨ ꯖꯦꯀꯣꯕꯀꯤ ꯆꯀ꯭ꯔꯤꯅ ꯏꯕꯨꯙꯧꯅ ꯌꯥꯍꯟꯈꯤꯕꯅꯤ.
Roger leitapam khangnamde matau chanabada phone tawsili. Yo basayo paw amta tamjage kai paw no. Akhoi sida Jango wile sabi matram leirame Jacob to harauna phajabra ise. Hai Krishna di nupi yami dudi nusibabudi Radha. O mitei maramda khangdrasu Hindu maramdadi khangboire. Ahoy yamna harau rukinugo yam rokina yam pamjaiye. Jacob to roki ring lay masak su fajaine adu ke dorage yamali dane lottery phone ba yare haidana hausi pau holamdri adu ke doraba taibong miyoi bagi thawai ni na waphamse yamba ni magnosu ibudong dong pangam jamale o ai bab tare ado mai thaba nangna khara hawdo piyo matom da ngai rabani ko khangna ba leitaba hera ai lerisidi kesu kholunu se Indira Gandhi haina yare nangi hindi to taningde aina hari se phagi nati hoi ke dorge hayeng makchat ke se ngasi de yaroi ba sumjit na kal laga ne dalani fare adu hai ki tawani lo hayeng ni laktoi na tro ngammaroi iyamaro ki se hayeng phawdi tharakhi ge noi ni na ticket pi ba chalo noi ni na chaliga da ne itu na boina ai ibudong manak chaluge adu ga hairage kaino hairu doidubo fare duli thamage ko phone nu thamna kre Jacob na mona sengaw lak pasini aina dalise lona tumin koi basini ko aina am dalise wahai do haina aina maning na music ka sabsile kai wari no me ari banangi wari ne ai gina kai wari Chando fazayai ba Jacob na Rocky da konsilaga kaisu khalu no me ai lak rasidi ai phana basinge ba nang na kari no phana basin doise ibudaw da chatlaga hai doini kaino Rocky da swai lawe hai wathi ga dong no go oi da ba ba si go ina khangna sage ba Jacob da law khalai charai madogi ising ni minai do khangna do sarok pudi channo ina khangno gaino hoi ai janbudi nusi ado madi miyoi bagi thawai ni nongmudi soidana taibang mi mu on kidoini arang bhumai le riside kidorage ba aina fanaba singe haidana nang si ibudong no su thina ngangne ki basu khangde gangna basu phasana wai ni ha ai goda thina ngam ngampude ne gangla ga ne thabak to kok to thok pira loire as nang si di bako ibudong da kem hayo no ko ikai sai mi wa su ta ni ba ai di hai ni hai khadi ne hai dong ni kana mo wa lo de no ai khi da Jacob nang se lis na kai do bai no ba Roger ta mui do bo ai di bako harau gi di hai da na karam ba sa nu si bo ho nang ga chama ne ye ka ni tum ne se hayeng nongal ba ga ne ai fat long pai zaru rage Rocky su oi re khangjai Jacob na khan ki bai ba si mana tau ba Rocky su oi re khangle Jacob na khan ki bai ba si mana thok ba tau khradawni ma su san budi nung si zai elsi kai su ba manate adamu jan ne mi mo bo ta mo bo ki dawani na phongdong pangam na leirak pani mathadi du ki matik sari ibudong na kari hairakani khallubada numito haukre Rocky na makeup thorakpada Jacob leiramje masa yamna nanjaba Rocky ni norong ta leizarabasu nungtegi iru mai thozarami numito haukre Rocky na makeup thorakpada Jacob to leiramje masa yamna nanjaba Rocky ni norong ta leizarabasu nungtegi iru mai thoze mahaknu purakpa mali maisha du manam silaga mirai bak ta lagle Roger su laktuna leiramne yamba tamna maga nang haude Jacob to makeup thorakpada leiramje ho ibudong unak jalamani made hai baga to baga Jacob to ibudong manak da lai ma sung hakti lum maga leiri poni ibudong mahakti loina khangmani na hai Jacob karino tawri do bo amado murum sodaga marum amadagi fathok lai nokmi ga tawraga khurum jari budo
ꯌꯥꯔꯦ ꯌꯥꯔꯦ ꯅꯨꯡꯇꯤꯒꯤ ꯂꯥꯛꯀꯅꯨꯀꯣ ꯃꯇꯨꯡꯗꯗꯤ ꯉꯥꯏꯍꯥꯛ ꯎꯅꯖꯔꯣ ꯑꯦꯅꯤ ꯎꯅꯕ ꯂꯥꯛꯄ ꯅꯠꯇꯦ ꯏꯕꯨꯗꯧ ꯀꯩꯗꯧꯕ ꯂꯥꯛꯄꯅꯣ ꯑꯗꯨꯗꯤ ꯏꯕꯨꯗꯧꯒ ꯋꯥꯔꯤ ꯑꯝꯇ ꯁꯥꯟꯅꯖꯒꯦꯅ ꯅꯅꯥꯏ ꯂꯥꯛꯆꯕꯅꯤ ꯏꯆꯥꯗꯤ ꯊꯧꯒꯜꯂꯣꯟꯒ ꯌꯥꯝ ꯈꯪꯂꯝꯂꯤꯗ ꯑꯗꯨꯒꯤ ꯋꯥꯕꯨꯗꯤ ꯌꯥꯝ ꯈꯪꯖꯩꯗ ꯏꯕꯨꯗꯧ ꯁꯥꯅꯕꯨ ꯊꯧꯒꯜꯂꯣꯟ ꯎꯗꯠꯂꯗꯤꯅꯦ ꯀꯩꯅꯣꯝꯃꯗꯤ ꯂꯩꯔꯕꯅꯤ ꯁꯠ ꯍꯥꯏꯗꯧꯕꯗꯣ ꯍꯥꯏꯔꯒ ꯅꯊꯧ ꯇꯧꯔꯨꯔꯅꯤ ꯅꯪꯕꯣ ꯀꯩꯅꯣꯅꯦ ꯏꯌꯥꯝꯕ ꯔꯣꯀꯤ ꯈꯛꯇ ꯉꯥꯏꯔꯦꯕ ꯅꯨꯄꯤ ꯀꯣꯏꯗꯕꯁꯦ ꯏꯍꯦ ꯅꯨꯄꯤ ꯈꯪꯅꯗꯕ ꯍꯥꯏꯕ ꯅꯪꯅ ꯑꯔꯥꯡꯐꯝ ꯑꯣꯏ ꯂꯩꯔꯣꯀꯣ ꯅꯊꯧ ꯇꯧꯔꯨꯒꯦꯗꯤ ꯍꯥꯏꯗ꯭ꯔꯒ ꯑꯗꯨꯏ ꯅꯠꯇꯦꯃꯤ ꯏꯕꯨꯗꯣ ꯃꯥꯁꯨ ꯃꯥꯅ ꯅꯨꯡꯁꯤꯖꯕ ꯑꯃꯗꯤ ꯂꯩꯔꯦꯕ ꯐꯔꯦ ꯐꯔꯦ ꯂꯩꯕꯨ ꯂꯩꯔꯗꯤ ꯑꯗꯣ ꯇꯥꯏꯕꯪ ꯃꯤꯒꯤ ꯊꯋꯥꯏꯅꯦꯕ ꯂꯩꯔꯝꯂꯦꯅ ꯂꯩ ꯍꯥꯏꯌꯦ ꯍꯩ ꯅꯪꯅꯦ ꯇꯥꯏꯔꯦꯟ ꯃꯅꯥꯁꯤꯅ ꯀꯜꯂꯛꯇ꯭ꯔꯤꯉꯩꯗ ꯆꯠꯍꯧꯔꯣꯀꯣ ꯑꯁ ꯏꯕꯨꯗꯧꯅ ꯐꯅꯕ ꯑꯝꯇ ꯁꯤꯟꯕꯤꯌꯨꯕ ꯏꯕꯨꯗꯧꯗꯨ ꯇꯨꯃꯤꯟꯅ ꯃꯃꯤꯠ ꯎꯏꯁꯤꯜꯂꯒ ꯃꯍꯩ ꯁꯣꯟꯗꯨꯅ ꯂꯩꯈ꯭ꯔꯦ ꯑꯁ ꯏꯕꯨꯗꯣ ꯏꯌꯥꯝꯕ ꯔꯣꯀꯤꯗꯣ ꯌꯥꯝ ꯅꯨꯡꯉꯥꯏꯇꯦ ꯍꯥꯏꯕꯅꯤꯃꯦ ꯁꯨꯡꯈꯨꯝꯍꯦ ꯈꯨꯝꯂꯛꯇꯕꯗꯨꯗ ꯃꯅꯨꯡꯗ ꯆꯪꯂꯛꯂꯤ ꯅꯨꯄꯤ ꯃꯈꯩ ꯑꯃꯠꯇ ꯂꯩꯇꯕꯗꯨꯗ ꯁꯨꯝ ꯆꯪꯂꯛꯄꯗ ꯆꯥꯎꯔꯕ ꯏꯔꯨꯖꯐꯝ ꯇꯝꯅ ꯌꯧꯁꯤꯜꯂꯛꯂꯤ ꯅꯨꯄꯤ ꯃꯌꯥꯝꯗꯨ ꯏꯔꯨ ꯃꯥꯏꯊꯔꯒ ꯅꯣꯛ ꯅꯣꯛꯇꯨꯅ ꯂꯩꯔꯝꯃꯤ ꯍꯥꯏ ꯅꯨꯄꯤꯈꯩꯗꯣ ꯈꯪꯕꯣꯏ ꯂꯥꯛꯄꯣꯏ ꯏꯁꯤꯡ ꯃꯅꯨꯡꯗꯨꯗ ꯂꯣꯏꯅ ꯂꯣꯠꯈ꯭ꯔꯦ ꯍꯣꯏ ꯀꯅꯥꯝꯇ ꯎꯖꯍꯧꯗꯦꯀꯣ ꯁꯩꯇꯕꯤꯅ ꯁꯛꯈꯤ ꯑꯕꯦꯝꯅ ꯏꯁꯤꯡꯗꯒꯤ ꯃꯀꯣꯛꯇꯣ ꯊꯤꯟꯗꯣꯔꯛꯂꯒ ꯉꯥꯎꯕ꯭ꯔꯣ ꯅꯪꯕꯣ ꯈꯪ ꯂꯩꯔꯦ ꯑꯗꯨꯗꯥꯕ ꯀꯩꯗꯧ ꯂꯥꯛꯏꯅꯣꯕ ꯅꯣꯏ ꯄꯥꯕꯨꯡꯁꯦ ꯉꯥꯡꯅꯕ ꯌꯥꯝ ꯋꯥꯏ ꯉꯁꯤꯗꯤ ꯑꯩ ꯍꯜꯂꯔꯣꯏ ꯑꯗꯨꯝ ꯂꯩꯔꯗꯣꯏꯅꯦ ꯀꯩꯗꯧꯔꯒꯦ ꯑꯃꯨꯛ ꯍꯣ ꯏꯌꯥꯝꯕ ꯔꯣꯀꯤꯗꯣ ꯇꯥꯏꯕꯪ ꯃꯤꯑꯣꯏꯕ ꯑꯃꯒꯤ ꯊꯋꯥꯏ ꯆꯟ ꯀꯧꯕꯤ ꯑꯃꯒ ꯑꯃꯗꯨꯗ ꯂꯨꯞꯈ꯭ꯔꯦꯌꯦ ꯑꯗꯨꯒꯤ ꯍꯥꯏꯅꯕ ꯂꯥꯛꯄꯅꯤ ꯇꯥꯏꯔꯦꯟ ꯃꯅꯥꯅ ꯀꯜꯂꯛꯀꯦ ꯇꯧꯔꯤ ꯖꯥꯠ ꯑꯃꯅꯤꯀꯣ ꯅꯄꯥꯁꯦ ꯃꯗꯨꯕꯨ ꯑꯣꯏꯊꯣꯛꯄ ꯌꯥꯔꯤꯕ꯭ꯔꯣ ꯑꯉꯛꯄꯅꯤꯗ ꯔꯣꯀꯤ ꯃꯥꯁꯨ ꯑꯣꯏꯊꯣꯛꯄ ꯌꯥꯗꯕꯗꯣ ꯌꯥꯅꯕ ꯁꯤꯜꯂꯣ ꯍꯥꯏꯅꯕꯅꯤ ꯃꯥꯕꯨ ꯏꯁꯣꯔ ꯅꯠꯇ꯭ꯔꯣ ꯏꯁꯣꯔꯅ ꯉꯝꯗꯕ ꯀꯩꯕꯨ ꯂꯩꯒꯦ ꯄꯥꯕꯨꯡꯒꯤ ꯃꯊꯛꯇꯁꯨ ꯏꯕꯨꯗꯧ ꯄꯥꯈꯪꯕ ꯂꯩꯔꯤꯌꯦ ꯆꯠꯅ ꯀꯥꯡꯂꯣꯟ ꯍꯥꯏꯕꯁꯦ ꯄꯪꯁꯦꯝꯅ ꯁꯦꯝꯕ ꯅꯠꯇꯦ ꯆꯠꯅ ꯀꯥꯡꯂꯣꯟ ꯑꯃꯁꯨ ꯂꯩꯔꯤꯗꯅ ꯄꯥꯕꯨꯡꯅ ꯍꯦꯛꯇ ꯀꯨꯁꯤꯔꯥꯁꯤ ꯇꯧꯕ ꯌꯥꯕ ꯅꯠꯇꯦ ꯑꯗꯨꯕꯨ ꯌꯥꯔꯝꯂꯗꯤ ꯏꯃꯥꯁꯤꯒ ꯃꯈꯣꯏ ꯑꯅꯤꯁꯨ ꯑꯗꯨꯝ ꯂꯩꯃꯤꯟꯅꯔꯝꯃꯣꯏꯗ꯭ꯔꯣ ꯑꯗꯨ ꯑꯗꯥ ꯈꯪꯗꯦꯀꯣ ꯅꯪꯅ ꯈꯔ ꯇꯥꯛꯁꯤꯜꯂꯨ ꯉꯝꯗ꯭ꯔꯦ ꯑꯣꯏꯔꯣꯏꯗꯕ ꯋꯥꯗꯨꯕꯨ ꯍꯧꯗꯣꯛꯄꯤꯔꯛꯂꯅꯨ ꯑꯃꯨꯛ ꯑꯗꯨ ꯑꯣꯏꯔꯒꯅ ꯅꯪꯁꯨ ꯏꯌꯥꯝꯕꯂꯤ ꯀꯣꯏꯅꯍꯟꯗ꯭ꯔꯦꯗꯅ ꯅꯪꯅ ꯂꯣꯏ ꯄꯥꯜꯂꯣꯍꯦ ꯄꯥꯟꯗ꯭ꯔꯗꯤ ꯀꯔꯤꯅꯣ ꯅꯤꯡꯊꯧ ꯑꯣꯏꯗꯧꯔꯤꯕꯅꯦ ꯐꯥꯒꯤꯔꯣ ꯑꯩ ꯉꯝꯂꯣꯏ ꯍꯥꯏꯁꯤꯅꯤꯀꯣ ꯑꯣ ꯅꯪ ꯉꯝꯂꯔꯣꯏ ꯍꯣꯏ ꯉꯝꯂꯔꯣꯏ ꯖꯦꯀꯣꯕ ꯐꯨꯔꯤꯠꯇꯨ ꯂꯧꯊꯣꯔꯛꯂꯦ ꯑꯕꯦꯝ ꯉꯛꯅ ꯀꯩꯅꯣ ꯑꯃꯨꯛ ꯇꯧꯔꯤꯗꯨꯅ ꯑꯩꯁꯨ ꯏꯔꯨꯖꯕꯗꯣ ꯈꯔ ꯌꯥꯎꯖꯒꯦ ꯇꯧꯕ ꯑꯦꯅꯤꯗꯣ ꯄꯥꯈꯠꯅ ꯗꯥꯀꯣ ꯅꯪꯍꯧꯕꯒ ꯅꯠꯇꯦ ꯐꯟ ꯂꯥꯎꯅ ꯍꯦꯛꯇ ꯆꯣꯡꯊꯔꯛꯏ ꯖꯦꯀꯣ ꯃꯁꯤ ꯑꯉꯥꯡꯁꯤ ꯌꯦꯡꯉꯨꯅꯦ ꯑꯁ ꯀꯥꯈꯠꯂꯣꯃꯦ ꯌꯥꯒꯦꯔꯥ ꯌꯥꯔꯣꯏꯔꯥ ꯑꯕꯦꯝꯗꯣ ꯎꯄꯥꯏ ꯂꯩꯇ꯭ꯔꯗꯨꯅ ꯆꯦꯇꯣꯟꯒ ꯑꯝꯇ ꯈꯟꯅꯔꯛꯈꯤꯒꯦ ꯍꯥꯏꯕ ꯇꯣꯟꯁꯨ ꯇꯟꯖꯥ ꯑꯗꯨꯗ ꯈ꯭ꯔꯤꯁꯇꯦꯒꯤ ꯆꯥꯅꯅꯕꯅꯤ ꯍꯥꯏꯗꯨꯅ ꯉꯥ ꯄꯨꯔꯒ ꯂꯥꯛꯏ ꯖꯦꯀꯣꯕꯀ ꯄꯨꯟꯅ ꯅꯨꯄꯤꯈꯩꯗꯣ ꯏꯔꯨꯖꯔꯝꯕ ꯎꯕꯗ ꯀꯩꯅꯣ ꯇꯧꯔꯤꯁꯤꯕꯣ ꯍꯣ ꯅꯨꯔꯥ ꯇꯛꯅꯔꯤꯕ ꯅꯪꯁꯨ ꯇꯛꯄꯤꯒꯦ ꯂꯥꯛꯑꯣ ꯆꯦꯇꯣꯟ ꯃꯁꯤ ꯑꯉꯥꯡꯁꯦ ꯉꯥꯡꯅꯕ ꯌꯥꯝ ꯋꯥꯏꯕ ꯑꯝꯇ ꯆꯤꯡꯈꯠꯂꯨꯁꯦ ꯈ꯭ꯔꯤꯁꯇꯤꯁꯦ ꯏꯀꯥꯏꯔꯝꯃꯅꯤꯅꯦ ꯚꯦꯝꯄꯥꯌꯔꯅꯕꯨ ꯏꯀꯥꯏ ꯈꯪꯕ꯭ꯔꯣ ꯗꯥꯀꯣ ꯀꯥꯈꯠꯂꯣꯕ ꯏꯌꯥꯝꯕ ꯔꯣꯀꯤꯗꯣ ꯂꯥꯏꯔꯝꯂꯦꯟꯗ ꯆꯟ ꯀꯧꯕꯤ ꯅꯨꯄꯤ ꯑꯃ ꯅꯨꯡꯁꯤꯖꯕꯅꯦ ꯑꯗꯨꯗꯣ ꯌꯥꯅꯕ ꯑꯝꯇ ꯁꯤꯟꯕꯤꯌꯣꯅ ꯏꯕꯨꯗꯧꯗ ꯍꯥꯏꯖꯕꯅꯦꯕ ꯌꯥꯕꯤꯔꯛꯇ꯭ꯔꯦ ꯑꯗꯨ ꯑꯣꯏꯇꯥꯔꯗꯤ ꯑꯩ ꯉꯁꯤꯗꯩꯅꯦ ꯁꯤꯗ ꯑꯗꯨꯝ ꯂꯩꯔꯅꯤ ꯌꯥꯔꯛꯇ꯭ꯔꯤ ꯐꯥꯎꯕ ꯑꯗꯨ ꯍꯥꯏꯔꯒ ꯖꯦꯀꯣꯕꯇꯣ ꯊꯧꯋꯥ ꯁꯥꯗꯅ ꯏꯔꯣꯏꯕ ꯑꯗꯨꯝ ꯁꯥꯟꯅꯔꯛꯂꯦ ꯇꯣꯟ ꯎꯄꯥꯏ ꯂꯩꯇ ꯍꯣꯏ ꯍꯥꯏꯅꯔꯒꯦꯕ ꯑꯝꯇ ꯀꯥꯈꯠꯂꯛꯑꯣ ꯃꯤꯁ ꯍꯥ ꯅꯪꯕꯣ ꯑꯣ ꯌꯥꯔꯀꯥꯟꯗ ꯀꯥꯈꯠꯂꯛꯑꯒꯦ ꯑꯝꯇ ꯍꯥꯏꯅꯧꯁꯨ ꯆꯠꯂꯣ ꯍꯥꯟꯅ ꯅꯨꯄꯤꯈꯩꯗꯣ ꯃꯊꯥ ꯁꯥꯔꯦ